ꯃꯌꯥꯝ ꯁꯤ ꯂꯩꯁꯦ ꯗ꯭ꯔꯦꯒꯟ ꯐ꯭ꯔꯨꯏꯠ ꯀꯣ ꯗ꯭ꯔꯦꯒꯟ ꯐ꯭ꯔꯨꯏꯠꯁꯦ ꯁꯥꯏꯖ ꯈꯤꯇꯪ ꯍꯟꯊꯔꯛꯑꯦ ꯍꯥꯟꯅꯗꯒꯤꯀꯣ ꯌꯥꯝ ꯍꯟꯊꯕꯗꯤ ꯅꯠꯇꯦ ꯑꯗꯣ ꯍꯥꯟꯅꯗꯤ ꯁꯥꯏꯖ ꯌꯥꯝ ꯆꯥꯎꯅ ꯂꯥꯛꯑꯝꯕꯅꯤꯀꯣ ꯍꯟꯗꯛꯇꯤ ꯈꯤꯇꯪ ꯁꯤꯖꯟ ꯂꯣꯏꯁꯤꯜꯂꯛꯄꯩ ꯇꯥꯏꯃꯤꯡ ꯑꯣꯏꯕꯩꯅꯦꯕꯀꯣ ꯑꯗꯩ ꯍꯩꯁꯨ ꯂꯣꯏꯁꯤꯜꯂꯛꯄ ꯇꯥꯏꯃꯤꯡ ꯑꯣꯏꯕ ꯑꯗꯨꯅ ꯍꯩ ꯈꯤꯇꯪ ꯄꯤꯛꯁꯜꯂꯛꯑꯦ ꯍꯥꯟꯅꯗꯒꯤꯀꯣ ꯁꯤꯗ ꯑꯃꯒ ꯄꯥꯜꯂꯤ ꯑꯇꯩꯗꯤ ꯄꯥꯟꯗ꯭ꯔꯦ ꯂꯣꯏꯁꯤꯜꯂꯦ ꯍꯟꯗꯛꯀꯤ ꯑꯣꯏꯅꯀꯣ ꯄꯥꯟꯕꯁꯦ ꯑꯗꯨꯝ ꯉꯁꯤꯐꯥꯎ ꯂꯦꯞꯇꯣꯏ ꯄꯥꯜꯂꯛꯏꯅꯤꯀꯣ ꯑꯗꯣ ꯉꯁꯤꯁꯦ ꯅꯕꯦꯝꯕꯔ ꯗꯦꯠ 13ꯅꯦꯕꯀꯣ ꯁꯤꯐꯥꯎꯗ ꯑꯗꯨꯝ ꯗ꯭ꯔꯦꯒꯟꯁꯦ ꯃꯦꯗꯒꯤ ꯄꯥꯟꯕ ꯍꯧꯔꯛꯏꯅꯦꯕ ꯃꯦꯗꯒꯤ ꯃꯥꯒꯤ ꯕꯠ ꯃꯌꯥꯝ ꯊꯣꯛꯂꯛꯈ꯭ꯔꯦ ꯑꯗꯒꯤ ꯑꯗꯨꯝ ꯐ꯭ꯂꯥꯋꯔꯤꯡ ꯇꯧꯔꯒ ꯅꯦꯛꯁ ꯑꯗꯨꯝ ꯀꯟꯇꯤꯅ꯭ꯌꯨꯁꯂꯤ ꯑꯗꯨꯝ ꯂꯦꯞꯇꯕꯤꯗ ꯉꯁꯤꯐꯥꯎ ꯑꯗꯨꯝ ꯍꯩꯁꯦ ꯑꯗꯨꯝ ꯄꯥꯜꯂꯛꯏꯅꯦꯕꯀꯣ ꯌꯥꯝ ꯐꯖꯅ ꯃꯥꯒꯤ ꯕ꯭ꯔꯥꯟꯁ ꯃꯌꯥꯝꯁꯦ ꯃꯊꯪ ꯃꯊꯪ ꯑꯣꯜꯂ ꯑꯗꯨꯝ ꯄꯥꯜꯂꯛꯑꯦ ꯁꯤꯗꯀꯣ ꯐꯅꯌꯥꯝ ꯄꯥꯟꯈ꯭ꯔꯕꯅꯦ ꯍꯟꯗꯛꯀꯤ ꯁꯤꯒꯤ ꯚꯦꯔꯥꯏꯇꯤꯁꯦ ꯄꯤꯡꯅꯦꯕꯀꯣ ꯄꯤꯡ ꯚꯦꯔꯥꯏꯇꯤꯅꯦ ꯑꯗꯨꯒ ꯑꯩꯅ ꯊꯥꯔꯤꯁꯦ ꯒꯝꯂꯥꯗꯅꯤꯀꯣ ꯃꯌꯥꯝ ꯒꯝꯂꯥꯗ ꯗ꯭ꯔꯦꯒꯟꯁꯦ ꯌꯥꯝ ꯐꯖꯅ ꯒꯝꯂꯥꯗꯁꯨ ꯌꯥꯝ ꯆꯥꯟꯅꯕ ꯍꯩ ꯑꯃ ꯑꯣꯏꯀꯣ ꯃꯥꯁꯦ ꯑꯩꯈꯣꯏ ꯂꯩꯕꯥꯛꯇꯒꯤ ꯇꯥꯗꯅ ꯃꯥꯏ ꯍꯩꯁꯤꯗꯁꯨ ꯐꯅꯌꯥꯝ ꯄꯥꯟꯕ ꯉꯝꯃꯦꯕ ꯑꯗꯨꯝ ꯀꯣ ꯑꯗꯣ ꯁꯤ ꯒꯝꯂꯥꯁꯦ ꯑꯩꯒꯤ ꯃꯥꯒꯤ ꯗꯥꯏꯃꯤꯇꯔꯁꯦ 16 ꯏꯟꯆꯅꯦꯕꯀꯣ ꯑꯩꯅ ꯊꯥꯔꯤꯁꯦ ꯊꯥꯕꯗꯤ ꯑꯩ ꯃꯌꯥꯝ ꯊꯥꯔꯦ ꯁꯤꯗ 20 ꯏꯟꯆꯁꯨ ꯊꯥꯔꯦ ꯑꯗꯩ ꯁꯤ 20 ꯉꯥꯛꯇꯅꯤꯀꯣ ꯁꯤ ꯑꯩꯅ ꯅꯧꯅ ꯊꯥꯔꯛꯄ ꯑꯣꯏꯗꯣꯏꯅꯤꯀꯣ ꯁꯤꯁꯦ ꯑꯗꯒꯤ ꯚꯦꯔꯥꯏꯇꯤꯁꯦ ꯑꯩꯉꯣꯟꯗ ꯐꯅꯌꯥꯝ ꯑꯩꯅ ꯀꯂꯦꯛꯁꯟ ꯇꯧꯔꯒ ꯃꯌꯥꯝ ꯐꯅꯌꯥꯝ ꯊꯥꯔꯕꯅꯦ ꯑꯩꯉꯣꯟꯗꯁꯨ ꯑꯗꯣ ꯁꯨꯝ ꯑꯩꯅ ꯍꯥꯏꯅꯤꯡꯉꯤꯗꯤ ꯒꯝꯂꯥꯗꯁꯨ ꯌꯥꯝ ꯐꯖꯅ ꯆꯥꯅꯕ ꯍꯩ ꯑꯃ ꯑꯣꯏꯔꯦ ꯃꯌꯥꯝ ꯂꯝ ꯂꯩꯇꯦ ꯍꯥꯏꯔꯒꯁꯨ ꯋꯥꯅꯤꯡꯉꯥꯏ ꯑꯣꯏꯗꯦꯀꯣ ꯁꯤ ꯍꯩꯁꯤꯒꯤ ꯑꯣꯏꯅꯗꯤꯀꯣ ꯒꯝꯂꯥꯗ ꯌꯥꯝ ꯐꯖꯅ ꯑꯗꯨꯝ ꯊꯥꯕ ꯌꯥꯔꯦ ꯑꯗꯨꯝ ꯌꯥꯝ ꯐꯖꯅ ꯄꯥꯟꯕ ꯉꯝꯃꯕꯅꯤꯀꯣ ꯒꯝꯂꯥꯗꯨ ꯌꯥꯝ ꯐꯖꯅ ꯆꯥꯅꯕ ꯍꯩ ꯑꯃ ꯑꯣꯏꯌꯦ ꯀꯩꯒꯤꯅꯣ ꯍꯥꯏꯕꯗ ꯃꯥꯒꯤ ꯌꯥꯝ ꯁꯥꯠꯂꯛꯄ ꯇꯥꯏꯃꯤꯡꯁꯦ ꯃꯥꯒꯤ ꯒꯝꯂꯥꯁꯤꯒ ꯃꯥꯒꯤ ꯃꯔꯥꯁꯤꯒ ꯌꯥꯝ ꯆꯥꯟꯅꯕ ꯍꯥꯏꯇꯥꯔꯦꯅꯦ ꯁꯤꯅ ꯍꯩꯁꯤꯒꯤ ꯌꯥꯝꯅ ꯐꯖꯅ ꯄꯥꯜꯂꯦꯕ ꯐꯖꯅ ꯄꯥꯟꯕ ꯉꯝꯕꯒꯤ ꯆꯥꯟꯁ ꯌꯥꯝ ꯂꯩꯌꯦꯕꯀꯣ ꯐꯖꯅ ꯄꯥꯟꯈ꯭ꯔꯦ ꯍꯟꯗꯛꯀꯤꯁꯤꯗꯀꯣ ꯑꯗꯒꯤ ꯂꯩꯕꯥꯛꯇꯁꯨ ꯐꯖꯅ ꯄꯥꯜꯂꯦ ꯑꯗꯒꯤ ꯗ꯭ꯔꯦꯒꯟꯁꯦ ꯑꯩꯈꯣꯏꯅ ꯑꯇꯣꯞꯄ ꯍꯩꯁꯤꯡꯗꯒꯤꯀꯣ ꯆꯥꯔ ꯁꯦꯝꯕꯁꯤ ꯌꯥꯝ ꯂꯥꯏꯅ ꯁꯦꯝꯕ ꯌꯥꯕ ꯍꯩ ꯑꯃ ꯑꯣꯏꯕ ꯑꯗꯨꯅ ꯃꯌꯥꯝꯅꯁꯨ ꯌꯥꯝ ꯄꯥꯝꯅꯔꯛꯏꯕ ꯍꯩ ꯑꯃ ꯑꯗꯨꯝ ꯑꯣꯏꯀꯣ ꯍꯧꯖꯤꯛꯐꯥꯎꯗ ꯑꯗꯨꯝ ꯏꯁꯝ ꯁꯝꯅ ꯑꯩꯈꯣꯏꯅ ꯑꯗꯨꯝ ꯃꯥꯒꯤ ꯃꯁꯥ ꯀꯛꯑꯒ ꯑꯗꯨꯝ ꯆꯥꯔꯁꯨ ꯌꯥꯝ ꯂꯥꯏꯅ ꯁꯟꯗꯣꯛꯄ ꯌꯥꯕ ꯍꯥꯏꯇꯥꯔꯦꯅꯦ ꯑꯗꯨꯃꯥꯏꯅ ꯗ꯭ꯔꯦꯒꯟꯁꯦ ꯃꯌꯥꯝ ꯑꯗꯨꯝ ꯊꯥꯕꯤꯕ ꯌꯥꯔꯦ ꯌꯥꯝ ꯐꯖꯅ ꯄꯥꯜꯂꯕꯅꯤꯀꯣ ꯑꯗꯨꯝ ꯁꯤꯖꯟꯁꯦ ꯂꯦꯞꯇꯕꯤꯗ ꯃꯥꯒꯤ ꯕ꯭ꯔꯥꯟꯁ ꯃꯌꯥꯝꯁꯤꯗꯩ ꯑꯗꯨꯝ ꯑꯣꯜ ꯑꯗꯨꯝ ꯄꯥꯜꯂꯛꯀꯗꯣꯏꯅꯦꯕꯀꯣ ꯁꯤꯅꯤ ꯃꯌꯥꯝ ꯑꯩꯅ ꯁꯨꯝ ꯗ꯭ꯔꯦꯒꯟꯒꯤ ꯃꯇꯥꯡꯗꯀꯣ ꯗ꯭ꯔꯦꯒꯟꯁꯦ ꯌꯥꯝ ꯐꯖꯅ ꯄꯥꯟꯕ ꯉꯝꯃꯕ ꯃꯦꯗꯒꯤ ꯑꯗꯨꯝ ꯅꯕꯦꯝꯕꯔ ꯄꯥꯟꯕꯁꯦ ꯐꯖꯅ ꯄꯥꯜꯂꯦ ꯃꯌꯥꯝꯀꯣ ꯑꯗꯨꯝ ꯍꯩꯁꯦ ꯂꯦꯞꯇꯕꯤꯗ ꯄꯥꯜꯂꯤꯅꯤꯀꯣ ꯃꯥꯒꯤ ꯕ꯭ꯔꯥꯟꯁ ꯃꯌꯥꯝꯁꯦ ꯑꯣꯜ ꯁꯨꯝ ꯄꯥꯜꯂꯛꯀꯗꯣꯏꯅꯤꯀꯣ ꯑꯗꯨꯝ ꯌꯥꯝ ꯂꯝ ꯂꯩꯇꯦ ꯍꯥꯏꯕꯒꯤ ꯋꯥꯕꯤꯕ ꯇꯧꯕꯤꯒꯅꯣ ꯗ꯭ꯔꯦꯒꯟꯒꯤꯗꯤ ꯑꯗꯨꯝ ꯌꯨꯝꯗ ꯑꯗꯨꯝ ꯒꯝꯂꯥ ꯃꯆꯥ ꯑꯃ ꯂꯩ ꯑꯗꯨꯝ ꯊꯥꯕꯤꯔꯁꯨ ꯌꯥꯔꯦ ꯑꯗꯒꯤ ꯈꯔ ꯐꯖꯅ ꯊꯥꯒꯦꯁꯨ ꯑꯗꯨꯝ ꯌꯥꯔꯦ ꯐꯖꯅ ꯄꯥꯟꯕ ꯉꯝꯃꯕ ꯑꯩꯈꯣꯏꯒꯤ ꯁꯣꯏꯜ ꯌꯥꯝ ꯆꯥꯟꯅꯔꯕ ꯑꯗꯨꯝ ꯍꯩ ꯑꯃ ꯑꯣꯏꯔꯦꯀꯣ ꯃꯥꯁꯦ ꯃꯥꯒꯤ ꯀꯩꯅꯣꯁꯨ ꯑꯩꯈꯣꯏꯗ ꯀꯥꯟꯅꯕꯁꯨ ꯐꯖꯅ ꯄꯤꯕ ꯍꯩ ꯑꯃꯅꯤꯀꯣ ꯃꯥꯁꯦ ꯑꯩꯒꯤ ꯁꯤꯗ ꯅꯧꯅ ꯊꯥꯔꯛꯏ ꯃꯌꯥꯝꯁꯦ ꯁꯤꯅ ꯒꯝꯂꯥꯗ ꯉꯥꯛꯇꯅꯤꯀꯣ ꯑꯗꯒꯤ ꯂꯩꯕꯥꯛꯇꯁꯨ ꯐꯅꯌꯥꯝ ꯊꯥꯕꯅꯦ ꯑꯩꯒꯤ ꯁꯤꯗ ꯀꯂꯩꯁꯤꯡꯁꯦ ꯂꯣꯏꯅ ꯄꯥꯟꯈ꯭ꯔꯕ ꯉꯥꯛꯇꯅꯤ ꯁꯤꯗ ꯀꯂꯩꯁꯦ